ꯑꯍꯥꯟꯕꯗ ꯆꯦꯅꯦꯜ ꯑꯁꯤꯕꯨ ꯌꯦꯡꯕꯤꯔꯤꯕ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯚꯤꯗꯤꯑꯣ ꯄꯥꯔꯠ 3 ꯇꯧꯈ꯭ꯔꯕꯒꯤ ꯃꯇꯨꯡꯗ ꯚꯤꯗꯤꯑꯣ ꯄꯥꯔꯠ 3ꯒꯤ ꯃꯜꯇꯤꯄꯜ ꯆꯣꯏꯁ ꯈꯔ ꯌꯦꯡꯁꯤ꯫ ꯅꯝꯕꯔ 1ꯗ, which of the following statement regarding antibiotics is not correct? ꯑꯦꯟꯇꯤꯕꯥꯌꯣꯇꯤꯛꯀꯤ ꯃꯔꯝꯗ ꯆꯨꯝꯗꯕ, ꯍꯥꯏꯕꯗꯤ ꯑꯔꯥꯟꯕ ꯈꯜꯂꯨ ꯍꯥꯏꯕꯅꯤ꯫ Number 1, antibiotics are attenuated microorganisms which can kill or retard the growth of other harmful microorganisms. Antibiotics ꯍꯥꯏꯕꯁꯤ ꯑꯦꯇꯦꯅꯨꯌꯦꯇꯦꯠ ꯃꯥꯏꯀ꯭ꯔꯣ ꯑꯣꯔꯒꯥꯅꯤꯖꯝꯁ, ꯑꯦꯇꯦꯅꯨꯌꯦꯇꯦꯠ ꯃꯥꯏꯀ꯭ꯔꯣ ꯑꯣꯔꯒꯥꯅꯤꯖꯝꯁ, ꯑꯦꯟꯇꯤꯕꯥꯌꯣꯇꯤꯛꯁ ꯍꯥꯏꯕꯁꯤ ꯑꯦꯇꯦꯅꯨꯌꯦꯇꯦꯠ ꯃꯥꯏꯀ꯭ꯔꯣ ꯑꯣꯔꯒꯥꯅꯤꯖꯝꯁ, ꯑꯦꯇꯦꯅꯨꯌꯦꯇꯦꯠ ꯍꯥꯏꯗꯤ ꯃꯄꯥꯡꯒꯜ ꯁꯣꯟꯊꯍꯜꯂꯕ ꯃꯥꯏꯀ꯭ꯔꯣ ꯑꯣꯔꯒꯥꯅꯤꯖꯝꯁꯤꯡꯅꯤ꯫ ꯁꯤꯃ ꯂꯥꯜꯂꯦ꯫ ꯑꯦꯟꯇꯤꯕꯥꯌꯣꯇꯤꯛꯁ ꯍꯥꯏꯕꯁꯤ ꯀꯦꯃꯤꯀꯦꯜ ꯁꯕꯁꯇꯦꯟꯁꯅꯤ꯫ ꯃꯥꯏꯀ꯭ꯔꯣ ꯑꯣꯔꯒꯥꯅꯤꯖꯝ ꯑꯃꯅ ꯊꯥꯗꯣꯛꯑꯒ ꯑꯇꯣꯞꯄ ꯃꯥꯏꯀ꯭ꯔꯣ ꯑꯣꯔꯒꯥꯅꯤꯖꯝ ꯃꯥꯡꯍꯟ ꯇꯥꯛꯍꯟꯕ ꯌꯥꯕ ꯑꯇꯣꯞꯄ ꯃꯥꯏꯀ꯭ꯔꯣ ꯑꯣꯔꯒꯥꯅꯤꯖꯝꯗꯨꯕꯨ, which can kill, ꯍꯥꯠꯇꯣꯛꯄ ꯉꯝꯕ, or retard the growth of other harmful microorganisms, chemical substance ꯑꯣꯏꯒꯗꯧꯕꯅꯤ꯫ ꯑꯦꯇꯦꯅꯨꯌꯦꯇꯦꯠ ꯃꯥꯏꯀ꯭ꯔꯣ ꯑꯣꯔꯒꯥꯅꯤꯖꯝꯁꯤꯗꯤ ꯚꯦꯛꯁꯤꯟ, ꯁꯤꯅ ꯚꯦꯛꯁꯤꯟꯒꯤ ꯗꯤꯐꯤꯅꯤꯁꯟꯅꯤ꯫ ꯁꯤꯃ ꯂꯥꯜꯂꯦ꯫ Penicillin was the first antibiotic. ꯄꯦꯅꯤꯁꯤꯂꯤꯟꯁꯦ ꯑꯍꯥꯟꯕ ꯑꯦꯟꯇꯤꯕꯥꯌꯣꯇꯤꯛꯅꯤ, discovered by Alexander Fleming, Alexander ꯐ꯭ꯂꯦꯃꯤꯡꯅ ꯄꯨꯊꯣꯛꯄ, while working on Staphylococcus bacteria. ꯁ꯭ꯇꯦꯐꯥꯏꯂꯣꯀꯣꯛꯁꯁ ꯍꯥꯏꯔꯤꯕ ꯕꯦꯛꯇꯦꯔꯤꯌꯥ ꯑꯁꯤ ꯅꯩꯅꯕ ꯃꯇꯝꯗ ꯏꯍꯥꯟ ꯍꯥꯟꯅ ꯑꯂꯦꯛꯖꯦꯟꯗꯔ ꯐ꯭ꯂꯦꯃꯤꯡꯅ ꯄꯨꯊꯣꯛꯈꯤꯕ ꯑꯦꯟꯇꯤꯕꯥꯌꯣꯇꯤꯛꯅꯤ꯫ ꯁꯤꯃ ꯆꯨꯝꯃꯦ꯫ Ernst Chain and Howard Florey, Ernst Chain ꯑꯃꯁꯨꯡ ꯍꯣꯋꯥꯔꯗ ꯐ꯭ꯂꯣꯔꯦꯁꯤꯅ ꯋꯥꯔꯛ ꯑꯣꯟ ꯄꯦꯅꯤꯁꯤꯂꯤꯟ, ꯄꯦꯅꯤꯁꯤꯂꯤꯟꯁꯤꯗ ꯅꯩꯅꯔꯝꯃꯤ, ꯌꯦꯡꯁꯤꯜꯂꯝꯃꯤ, ꯇꯨ ꯕꯤ ꯃꯦꯗ ꯏꯐꯦꯛꯇꯤꯞ, ꯃꯣꯏ ꯍꯦꯟꯅ ꯏꯐꯦꯛꯇꯤꯞ ꯑꯣꯏꯅꯕꯒꯤ, ꯏꯐꯦꯛꯇꯤꯞ ꯑꯣꯏꯕ ꯑꯦꯟꯇꯤꯕꯥꯌꯣꯇꯤꯛ ꯑꯃ ꯑꯣꯏꯅꯕꯒꯤ ꯑꯔꯟꯁ ꯆꯦꯟ ꯑꯃꯁꯨꯡ ꯍꯣꯋꯥꯔꯗ ꯐ꯭ꯂꯣꯔꯦꯁꯤꯅ ꯄꯦꯅꯤꯁꯤꯂꯤꯟꯁꯤ ꯅꯩꯅꯔꯝꯃꯤ꯫ ꯁꯤꯃ ꯆꯨꯝꯃꯦ꯫ ꯐ꯭ꯂꯦꯃꯤꯡꯅꯦ, ꯆꯦꯟ ꯑꯃꯁꯨꯡ ꯐ꯭ꯂꯣꯔꯦ, ꯃꯈꯣꯏ ꯑꯍꯨꯝꯁꯤ were awarded Nobel Prize, Nobel Prize ꯄꯤꯔꯝꯃꯤ ꯏꯟ 1945꯫ ꯀꯩꯒꯤꯅꯣ? For discovery of antibiotics, antibiotic ꯄꯨꯊꯣꯛꯄꯒꯤ ꯃꯈꯣꯏ ꯑꯍꯨꯝꯁꯤ ꯄ꯭ꯔꯥꯏꯖ ꯄꯤꯔꯝꯃꯤ꯫ ꯁꯤꯁꯨ ꯆꯨꯝꯃꯦ꯫ ꯑꯗꯩ ꯂꯥꯜꯂꯤꯁꯤ ꯀꯅꯥꯅꯣ? 1 ꯈꯛꯇꯪꯅꯤ꯫ ꯁꯤꯗ ꯀꯣꯏꯁꯟꯗ ꯑꯔꯥꯟꯕ ꯈꯜꯂꯣ ꯍꯥꯏꯕꯅꯤ, ꯅꯣꯠ ꯀꯔꯦꯛ, ꯑꯔꯥꯟꯕ ꯈꯜꯂꯣ ꯍꯥꯏꯕꯅꯤ꯫ ꯑꯗꯨ ꯑꯣꯏꯔꯗꯤ ꯀꯅꯥ ꯈꯛ ꯇꯥꯔꯦ? ꯑꯣꯟꯂꯤ 1꯫ A ꯆꯨꯝꯃꯦ꯫ Next, question number 2, which of the following antibiotics, ꯄꯤꯔꯤꯕ ꯑꯦꯟꯇꯤꯕꯥꯌꯣꯇꯤꯛꯁꯤꯡꯁꯤꯗ was extensively used to treat American soldiers wounded in the World War II. American soldiers, ꯑꯁꯣꯛꯄ ꯑꯃꯦꯔꯤꯀꯥꯟ ꯁꯣꯜꯖꯔꯁꯤꯡ ꯋꯥꯔꯜ ꯋꯥꯔ 2ꯗ ꯑꯁꯣꯛꯄ ꯑꯃꯦꯔꯤꯀꯥꯟ ꯁꯣꯜꯖꯔꯁꯤꯡꯒꯤꯗꯃꯛꯇ ꯃꯔꯥꯡ ꯀꯥꯏꯅ ꯁꯤꯖꯤꯟꯅꯈꯤꯕ ꯑꯦꯟꯇꯤꯕꯥꯌꯣꯇꯤꯛꯁꯇꯨ ꯀꯅꯥꯅꯣ? ꯑꯦꯛꯁꯇꯦꯟꯁꯤꯚꯂꯤ ꯌꯨꯁ ꯀꯗꯥꯏꯗ? To treat American soldiers wounded, American ꯁꯣꯜꯖꯔꯒꯤ ꯑꯁꯣꯛꯄꯁꯤꯡ ꯀꯗꯥꯏꯗ? ꯋꯥꯔꯜ ꯋꯥꯔ 2ꯗ꯫ ꯀꯔꯝꯕ ꯑꯦꯟꯇꯤꯕꯥꯌꯣꯇꯤꯛꯁꯅꯣ? ꯄꯦꯅꯤꯁꯤꯂꯤꯟ꯫ ꯁꯤ ꯄꯥꯔꯠ 3 ꯚꯤꯗꯤꯑꯣꯗ ꯌꯥꯎꯈ꯭ꯔꯕꯅꯤ꯫ ꯃꯊꯪ, which of the following is incorrect? ꯁꯤ ꯃꯨꯟꯅ ꯌꯦꯡꯕꯤꯌꯨ, ꯁꯨꯝꯕ ꯀꯣꯏꯁꯟꯁꯤ ꯁꯣꯏꯒꯟꯕꯅꯤ ꯌꯥꯝꯅ꯫ ꯏꯟꯀꯔꯦꯛ, ꯑꯔꯥꯟꯕ ꯈꯜꯂꯣ ꯍꯥꯏꯕꯅꯤ꯫ ꯄꯦꯅꯤꯁꯤꯂꯤꯟ, ꯁꯤꯗ ꯑꯦꯟꯇꯤꯕꯥꯌꯣꯇꯤꯛ, ꯁꯣꯝꯗꯅ ꯑꯦꯟꯇꯤꯕꯥꯌꯣꯇꯤꯛ, ꯁꯣꯝꯗꯅ ꯁꯣꯔꯁ, ꯃꯈꯣꯏꯒꯤ ꯁꯨꯡꯐꯝꯁꯤꯡ ꯄꯤꯔꯦ꯫ ꯄꯦꯅꯤꯁꯤꯂꯤꯟ, ꯄꯦꯅꯤꯁꯤꯂꯤꯟ ꯀꯗꯥꯏꯗ ꯁꯨꯡꯉꯤ? ꯄꯦꯅꯤꯁꯤꯂꯤꯌꯝ ꯀꯩꯁꯣꯖꯤꯅꯝ, ꯁꯤꯃ ꯆꯨꯝꯃꯦ, ꯑꯔꯥꯟꯕ ꯈꯟꯗꯧꯅꯤ꯫ ꯕꯥꯏꯁꯤꯇ꯭ꯔꯥꯁꯤꯟ, ꯀꯅꯥꯗ ꯁꯨꯡꯕ? ꯕꯦꯀꯤꯂꯁ ꯂꯥꯏꯀꯦꯅꯤꯐꯣꯔꯃꯤꯁ, ꯁꯤꯁꯨ ꯆꯨꯝꯃꯦ꯫ ꯒ꯭ꯔꯤꯁꯤꯑꯣꯐꯨꯜꯕꯝ, ꯀꯅꯥꯗꯒꯤ ꯁꯨꯡꯕ? ꯄꯦꯅꯤꯁꯤꯂꯤꯌꯝ ꯒ꯭ꯔꯤꯁꯤꯑꯣꯐꯨꯜꯕꯝ, ꯁꯤꯁꯨ ꯆꯨꯝꯃꯦ꯫ ꯑꯦꯟ ꯁ꯭ꯇ꯭ꯔꯦꯞꯇꯣꯃꯥꯏꯁꯤꯟ, ꯁ꯭ꯇ꯭ꯔꯦꯞꯇꯣꯃꯥꯏꯁꯤꯟ ꯕꯦꯁꯤꯂꯁ ꯒ꯭ꯔꯤꯁꯤꯌꯁ, ꯁꯤꯃ ꯂꯥꯜꯂꯦ꯫ ꯁ꯭ꯇ꯭ꯔꯦꯞꯇꯣꯃꯥꯏꯁꯤꯁ ꯒ꯭ꯔꯤꯁꯤꯌꯁꯇꯒꯤ ꯁꯨꯡꯕ ꯑꯣꯏꯒꯗꯧꯕꯅꯤ꯫ ꯁꯤꯒꯤ ꯑꯦꯟꯇꯤꯕꯥꯌꯣꯇꯤꯛꯁꯤꯡꯁꯤ ꯄꯥꯔꯠ 3 ꯚꯤꯗꯤꯑꯣꯗ ꯌꯥꯎꯈ꯭ꯔꯕꯅꯤ꯫ ꯑꯗꯨꯅ ꯑꯟꯁꯔꯁꯤ ꯀꯅꯥ ꯇꯥꯔꯦ? ꯑꯔꯥꯟꯕ ꯈꯜꯂꯣ ꯍꯥꯏꯕꯅꯤꯅ D꯫ Next, produce ꯄꯨꯊꯣꯛꯏ ꯕꯥꯏ ꯁ꯭ꯇ꯭ꯔꯦꯞꯇꯣꯀꯣꯛꯁꯁ, ꯁ꯭ꯇ꯭ꯔꯦꯞꯇꯣꯀꯣꯛꯁꯁꯅ ꯄꯨꯊꯣꯛꯄ, ꯁꯤꯗꯩ ꯑꯗꯨꯝ ꯅꯤꯡꯁꯤꯡꯕ ꯌꯥꯔꯦ꯫ ꯁ꯭ꯇ꯭ꯔꯦꯞꯇꯣꯀꯣꯛꯁꯁꯅ ꯀꯩ ꯄꯨꯊꯣꯛꯏ? ꯑꯦꯟ ꯑꯗꯨꯒ ꯀꯩꯗ ꯁꯤꯖꯤꯟꯅꯩꯕ? Used as clot buster, clot buster꯫ ꯁꯤꯗ ꯍꯤꯟꯁ ꯑꯣꯏꯕ ꯄꯣꯏꯟꯁꯤꯡꯁꯤ ꯀꯩꯅꯣ? ꯀ꯭ꯂꯣꯠ ꯕꯁꯇꯔ ꯍꯥꯏꯕ ꯑꯃ, ꯁ꯭ꯇ꯭ꯔꯦꯞꯇꯣꯀꯣꯛꯁꯁꯅ ꯄꯨꯊꯣꯛꯄ ꯍꯥꯏꯕ ꯑꯃ, ꯀꯅꯥ ꯇꯥꯔꯦ ꯑꯗꯨꯗꯤ? ꯁ꯭ꯇ꯭ꯔꯦꯞꯇꯣꯀꯥꯏꯅꯦꯁ ꯑꯣꯏꯔꯗꯧꯅꯤ꯫ ꯀꯩꯗꯧꯕꯗ ꯁꯤꯖꯤꯟꯅꯕ? For removing blood clots from the blood vessels, blood vessels, ꯏꯒꯤ ꯎꯇꯣꯡꯗꯒꯤ ꯕ꯭ꯂꯗ ꯀ꯭ꯂꯣꯠꯁꯤꯡ ꯊꯨꯒꯥꯏꯕꯗ ꯁꯤꯖꯤꯟꯅꯕ꯫ ꯀꯔꯝꯕ ꯄꯦꯁꯦꯟꯗ ꯁꯤꯖꯤꯟꯅꯕ? ꯃꯥꯏꯌꯣꯀꯥꯔꯗꯤꯌꯦꯜ ꯏꯟꯐꯥꯔꯛꯁꯟ ꯅꯥꯔꯕ, ꯍꯥꯏꯕꯗꯤ ꯍꯥꯔꯠꯀꯤ ꯃꯁꯟꯗ ꯏ ꯆꯠꯄ ꯉꯝꯗꯕ ꯕ꯭ꯂꯗ ꯀ꯭ꯂꯣꯠꯅ ꯃꯔꯝ ꯑꯣꯏꯔꯒ ꯁꯨꯝꯕꯁꯤꯗ ꯀꯩꯗꯧꯕ, ꯀꯩ ꯁꯤꯖꯤꯟꯅꯩꯌꯦꯕ? ꯁ꯭ꯇ꯭ꯔꯦꯞꯇꯣꯀꯥꯏꯅꯦꯁꯁꯦ ꯁꯤꯖꯤꯟꯅꯩ꯫ ꯁꯤꯒꯤ ꯍꯤꯟꯁ ꯄꯣꯏꯟꯁꯤ ꯀꯩꯅꯣ? ꯁ꯭ꯇ꯭ꯔꯦꯞꯇꯣꯀꯣꯛꯁꯁꯇꯒꯤ ꯄꯨꯊꯣꯛꯄ ꯍꯥꯏꯕꯁꯤꯃ, ꯀ꯭ꯂꯣꯠ ꯕꯁꯇꯔ ꯍꯥꯏꯕꯁꯤꯃ, ꯀ꯭ꯂꯣꯠ ꯕꯁꯇꯔ, ꯀ꯭ꯂꯣꯠ ꯊꯨꯒꯥꯏꯕ ꯍꯥꯏꯔꯗꯤ ꯁ꯭ꯇ꯭ꯔꯦꯞꯇꯣꯀꯥꯏꯅꯦꯁ꯫ ꯑꯟꯁꯔꯁꯤ B꯫ Next, ꯁ꯭ꯇ꯭ꯔꯦꯞꯇꯣꯃꯥꯏꯁꯤꯟ꯫ ꯁ꯭ꯇ꯭ꯔꯦꯞꯇꯣꯃꯥꯏꯁꯤꯟ ꯑꯦꯟꯇꯤꯕꯥꯌꯣꯇꯤꯛꯁꯤ ꯏꯁ ꯑꯣꯕꯇꯦꯟ ꯐ꯭ꯔꯣꯝ ꯀꯅꯥꯗꯒꯤ ꯁꯨꯡꯉꯤꯁꯤ? ꯁ꯭ꯇ꯭ꯔꯦꯞꯇꯣꯃꯥꯏꯁꯤꯁ ꯁꯦꯔꯦꯕꯤꯁꯤ, ꯁꯤꯃ ꯂꯥꯜꯂꯦ꯫ S ꯁꯤꯗ ꯁꯨꯝ ꯁꯝꯅ ꯏꯕꯅꯤ꯫ ꯁ꯭ꯇ꯭ꯔꯦꯞꯇꯣꯃꯥꯏꯁꯤꯁ ꯒ꯭ꯔꯤꯁꯤꯌꯁ, ꯁꯤꯃ ꯆꯨꯝꯃꯦ꯫ ꯁ꯭ꯇ꯭ꯔꯦꯞꯇꯣꯃꯥꯏꯁꯤꯁ ꯒ꯭ꯔꯤꯁꯤꯌꯁꯇꯒꯤ ꯁꯨꯡꯕꯅꯤ꯫ ꯁ꯭ꯇ꯭ꯔꯦꯞꯇꯣꯃꯥꯏꯁꯤꯟ ꯑꯦꯟꯇꯤꯕꯥꯌꯣꯇꯤꯛꯁ ꯀꯅꯥꯗꯒꯤ ꯁꯨꯡꯕ? ꯁ꯭ꯇ꯭ꯔꯦꯞꯇꯣꯃꯥꯏꯁꯤꯁ ꯒ꯭ꯔꯤꯁꯤꯌꯁ꯫ Next, which of the following options contain the end product formed during the anaerobic respiration in yeast? Anaerobic respiration ꯂꯣꯏꯔꯛꯄꯒꯤ ꯑꯔꯣꯏꯕꯒꯤ ꯄ꯭ꯔꯗꯛꯇꯨ ꯀꯩ ꯀꯩꯅꯣ? ꯑꯦꯟ ꯄ꯭ꯔꯗꯛ ꯀꯅꯥꯒꯤ ꯑꯦꯟ ꯄ꯭ꯔꯗꯛ? ꯑꯦꯅꯦꯔꯣꯕꯤꯛ ꯔꯦꯁꯄꯤꯔꯦꯁꯟꯒꯤ, ꯑꯣꯛꯁꯤꯖꯦꯟ ꯌꯥꯎꯗꯅ ꯇꯧꯕ ꯔꯦꯁꯄꯤꯔꯦꯁꯟꯒꯤ, ꯍꯥꯏꯕꯗꯤ ꯐꯔꯃꯦꯟꯇꯦꯁꯟꯒꯤ ꯂꯥꯁꯇ ꯐꯪꯉꯛꯄ ꯀꯥꯔꯕꯣꯟ ꯗꯥꯏꯑꯣꯛꯁꯥꯏꯠ, ꯑꯗꯨꯗꯤ ꯀꯥꯔꯕꯣꯟ ꯗꯥꯏꯑꯣꯛꯁꯥꯏꯠꯁꯤꯃ ꯌꯥꯎꯔꯅꯤ꯫ ꯀꯥꯔꯕꯣꯟ ꯗꯥꯏꯑꯣꯛꯁꯥꯏꯠ ꯑꯃ ꯌꯥꯎꯔꯅꯤ, ꯏꯊꯥꯅꯣꯜ ꯑꯃ ꯌꯥꯎꯔꯅꯤ, ꯄ꯭ꯂꯁ ꯏꯅꯔꯖꯤꯁꯤꯃ ꯑꯗꯨꯝ ꯌꯥꯎꯔꯅꯤ꯫ ꯑꯗꯨꯗꯤ carbon dioxide, ethanol and energy, alcohol ꯐꯔꯃꯦꯟꯇꯦꯁꯟꯗ ꯇꯧꯈꯤꯕꯗꯨ part 3 ꯚꯤꯗꯤꯑꯣꯗ ꯌꯥꯎꯈ꯭ꯔꯕꯅꯤ꯫ ꯑꯟꯁꯔꯁꯤ ꯀꯅꯥ? C꯫ Next, identify the blank space, ꯑꯍꯥꯡꯕ A, B, C, D ꯁꯤ ꯌꯦꯡꯉꯨ, in the following table, ꯑꯍꯥꯡꯕ ꯇꯦꯕꯜꯁꯤꯗ, and select the correct answer, ꯑꯗꯨꯒ ꯑꯆꯨꯝꯕ ꯑꯟꯁꯔ ꯈꯜꯂꯣꯌꯦ꯫ ꯁꯤ ꯀꯃꯥꯏꯅ ꯈꯟꯒꯅꯤ? ꯁꯤꯗ types of microbes, microbes type ꯄꯤꯔꯦ, ꯁꯥꯏꯟꯇꯤꯐꯤꯛ ꯅꯦꯝ ꯄꯤꯔꯦ, ꯑꯗꯨꯒ ꯀꯃꯔꯁꯤꯌꯦꯜ ꯄ꯭ꯔꯗꯛ, ꯃꯈꯣꯏꯅ ꯄꯨꯊꯣꯛꯄ ꯄ꯭ꯔꯗꯛꯁꯤꯡ ꯄꯤꯔꯦ꯫ ꯑꯗꯨ ꯁꯤ ꯑꯍꯨꯝꯗ ꯍꯥꯟꯅ ꯌꯦꯡꯕꯤꯔꯁꯤ꯫ ꯂꯦꯛꯇꯤꯛ ꯑꯦꯁꯤꯠ, ꯂꯦꯛꯇꯤꯛ ꯑꯦꯁꯤꯠ ꯀꯩꯅ ꯄꯨꯊꯣꯛꯄꯅꯣ? ꯁꯤ ꯂꯦꯛꯇꯤꯛ ꯑꯦꯁꯤꯠꯁꯤ ꯕꯦꯛꯇꯦꯔꯤꯌꯥ ꯄꯨꯊꯣꯛꯄꯅꯤ꯫ ꯀꯔꯝꯕ ꯕꯦꯛꯇꯦꯔꯤꯌꯥ? ꯂꯦꯛꯇꯣꯕꯦꯁꯤꯂꯁ꯫ A ꯁꯤ ꯀꯅꯥ ꯇꯥꯔꯅꯤ? ꯂꯦꯛꯇꯣꯕꯦꯁꯤꯂꯁ꯫ Aꯗ ꯂꯦꯛꯇꯣꯕꯦꯁꯤꯂꯁ ꯑꯣꯏꯕ ꯑꯃ ꯈꯟꯕꯤꯔꯅꯤ꯫ ꯁꯤ ꯁꯥꯏꯀ꯭ꯂꯣꯁꯄꯣꯔꯤꯟ A, cyclosporin A ꯁꯤ ꯀꯅꯥꯅ ꯄꯨꯊꯣꯛꯄꯅꯣ? ꯇ꯭ꯔꯥꯏꯀꯣꯗꯔꯃꯥ ꯄꯣꯂꯤꯁꯄꯣꯔꯝ꯫ ꯁꯤꯗ Bꯁꯤꯅ ꯇ꯭ꯔꯥꯏꯀꯣꯗꯔꯃꯥ ꯄꯣꯂꯤꯁꯄꯣꯔꯝ ꯑꯣꯏꯕ ꯈꯟꯕꯤꯔꯅꯤ꯫ ꯑꯗꯨꯒ ꯁ꯭ꯇꯦꯇꯤꯟ, ꯁ꯭ꯇꯦꯇꯤꯟ ꯀꯅꯥꯅ ꯄꯨꯊꯣꯛꯄꯅꯣ? ꯃꯣꯅꯥꯁꯀꯁ ꯄꯨꯔꯄꯨꯔꯤꯌꯁ꯫ ꯁꯤꯃ ꯄꯤꯕꯤꯔꯝꯃꯦ꯫ ꯃꯣꯅꯥꯁꯀꯁ ꯄꯨꯔꯄꯨꯔꯤꯌꯁꯁꯤ ꯀꯩꯅꯣ? ꯌꯤꯁꯅꯤ꯫ Cꯁꯤꯅ ꯌꯤꯁ ꯑꯣꯏꯕ꯫ ꯑꯗꯨ ꯑꯣꯏꯔꯗꯤ ꯁꯤꯗ ꯑꯗꯨꯝ ꯎꯕ ꯍꯧꯕ ꯌꯥꯔꯦ꯫ Aꯁꯤ ꯂꯦꯛꯇꯣꯕꯦꯁꯤꯂꯁ, ꯁꯤꯅ ꯇ꯭ꯔꯥꯏꯀꯣꯗꯔꯃꯥ ꯄꯣꯂꯤꯁꯄꯣꯔꯝ, Bꯅ ꯇ꯭ꯔꯥꯏꯀꯣꯗꯔꯃꯥ ꯄꯣꯂꯤꯁꯄꯣꯔꯝ꯫ Aꯗ ꯂꯦꯛꯇꯣꯕꯦꯁꯤꯂꯁ ꯑꯣꯏꯕ ꯀꯅꯥ ꯀꯅꯥ ꯌꯥꯎꯏ? ꯁꯤ ꯑꯃ ꯌꯥꯎꯏ, ꯁꯤ ꯑꯃ ꯌꯥꯎꯏ꯫ ꯑꯅꯤꯁꯤ ꯃꯅꯨꯡꯗ ꯑꯣꯞꯁꯟ ꯂꯩꯔꯅꯤ꯫ ꯁꯤ ꯑꯁꯤꯗꯁꯨ ꯂꯩꯔꯦ, ꯑꯍꯨꯝꯁꯤ ꯃꯅꯨꯡꯗ꯫ ꯑꯗꯨꯒ Bꯗ ꯀꯅꯥ ꯑꯣꯏꯗꯕ? ꯇ꯭ꯔꯥꯏꯀꯣꯗꯔꯃꯥ ꯄꯣꯂꯤꯁꯄꯣꯔꯝ, ꯁꯤꯗꯁꯨ ꯇ꯭ꯔꯥꯏꯀꯣꯗꯔꯃꯥ ꯄꯣꯂꯤꯁꯄꯣꯔꯝ ꯑꯣꯏꯔꯦ꯫ ꯁꯤꯗ Bꯗ ꯁꯤ ꯑꯃ ꯑꯣꯏꯔꯔꯣꯏ, ꯑꯦꯁꯄꯔꯖꯤꯂꯁ ꯅꯥꯏꯖꯔ ꯑꯣꯏꯔꯕꯅꯤꯅ ꯁꯤꯁꯤꯃ ꯑꯟꯁꯔ ꯅꯠꯇ꯭ꯔꯦ, ꯁꯤ ꯑꯃ ꯑꯣꯏꯔꯔꯣꯏ꯫ ꯑꯗꯨꯗꯒꯤ ꯇ꯭ꯔꯥꯏꯀꯣꯗꯔꯃꯥ ꯄꯣꯂꯤꯁꯄꯣꯔꯝ Aꯒ Dꯒꯗ ꯑꯅꯤꯁꯤꯗ ꯂꯩꯔꯤ꯫ ꯁꯤꯁꯤꯗ ꯀꯅꯥ ꯑꯣꯏꯒꯗꯧꯕ? ꯁꯤꯁꯤ ꯀꯅꯥ ꯑꯣꯏꯗꯧꯕ? ꯌꯤꯁ ꯑꯣꯏꯒꯗꯧꯕ꯫ ꯃꯣꯅꯥꯁꯀꯁ ꯄꯨꯔꯄꯨꯔꯤꯌꯁꯁꯤ ꯀꯩꯅꯣ? ꯌꯤꯁꯅꯤ꯫ ꯑꯗꯨꯗꯤ ꯌꯤꯁ, Cꯗ ꯌꯤꯁ ꯑꯣꯏꯕ, ꯁꯤ ꯑꯃ ꯌꯤꯁ ꯑꯣꯏ, ꯁꯤ Cꯗ ꯌꯤꯁ ꯑꯣꯏꯗ꯭ꯔꯦ, ꯑꯗꯨꯅ ꯁꯤꯁꯨ ꯑꯟꯁꯔ ꯅꯠꯇ꯭ꯔꯦ꯫ ꯑꯗꯨꯅ ꯑꯟꯁꯔꯁꯤ ꯀꯅꯥ ꯇꯥꯔꯦ? A꯫ Next. ꯑꯗꯨꯒ ꯂꯥꯁꯀꯤꯁꯨ ꯆꯨꯝꯕ꯭ꯔꯥ ꯌꯦꯡꯕꯤꯔꯝꯃꯣ꯫ ꯐꯪꯒꯁ ꯄꯦꯅꯤꯁꯤꯂꯤꯌꯝ ꯅꯣꯇꯦꯇꯝ, ꯄꯦꯅꯤꯁꯤꯂꯤꯌꯝ ꯅꯣꯇꯦꯇꯝ ꯀꯩ ꯄꯨꯊꯣꯛꯄ? ꯄꯦꯅꯤꯁꯤꯂꯤꯟ ꯄꯨꯊꯣꯛꯏ꯫ ꯁꯤꯁꯨ ꯆꯨꯝꯃꯦ꯫ ꯌꯥꯔꯦ, ꯅꯦꯛꯁ꯫ Question number 8, identify the space A, B and C, D. Space ꯑꯍꯥꯡꯕ A, B, C, D ꯁꯤ ꯃꯁꯛ ꯈꯪꯗꯣꯛꯎ꯫ In the following table, ꯇꯦꯕꯜꯁꯤꯗ, and select the correct answer, ꯑꯗꯨꯒ ꯑꯆꯨꯝꯕ ꯑꯟꯁꯔ ꯈꯜꯂꯨ꯫ ꯁꯨꯝꯕꯁꯤ ꯌꯥꯝ ꯍꯪꯒꯜꯂꯦ, ꯁꯨꯃꯥꯏꯅ ꯇꯦꯕꯜ ꯄꯤꯔꯒ ꯍꯪꯕꯁꯤ꯫ ꯑꯁꯤꯗ ꯌꯦꯡꯉꯁꯤ, ꯁ꯭ꯇ꯭ꯔꯦꯞꯇꯣꯀꯥꯏꯅꯦꯁ ꯁꯣꯝꯗ ꯌꯦꯡꯕ ꯍꯧꯕꯤꯔꯛꯑꯣ꯫ ꯁ꯭ꯇ꯭ꯔꯦꯞꯇꯣꯀꯥꯏꯅꯦꯁꯁꯤ, ꯁꯤ ꯁꯥꯏꯟꯇꯤꯐꯤꯛ ꯅꯦꯝꯅꯤ ꯁꯤꯗ ꯄꯤꯔꯤꯁꯦ꯫ ꯑꯍꯥꯟꯕꯗ ꯁꯥꯏꯟꯇꯤꯐꯤꯛ ꯅꯦꯝ, ꯁꯤꯅ ꯇꯥꯏꯞꯁ ꯑꯣꯐ ꯃꯥꯏꯀ꯭ꯔꯣꯕꯁꯅꯤ꯫ ꯑꯗꯨꯒ ꯁꯥꯏꯟꯇꯤꯐꯤꯛ ꯅꯦꯝ ꯀꯅꯥꯗꯩ ꯁꯨꯡꯕꯅꯣ ꯑꯗꯨꯅꯤ꯫ ꯁꯤ ꯌꯦꯡꯕꯤꯔꯁꯤ, ꯁ꯭ꯇ꯭ꯔꯦꯞꯇꯣꯀꯥꯏꯅꯦꯁꯁꯤ ꯀꯅꯥꯗꯩ ꯁꯨꯡꯕꯅꯣ? ꯁ꯭ꯇ꯭ꯔꯦꯞꯇꯣꯀꯥꯏꯅꯦꯁꯁꯤ ꯁ꯭ꯇ꯭ꯔꯦꯞꯇꯣꯀꯣꯛꯁꯁꯇꯩ ꯁꯨꯡꯒꯗꯣꯏꯅꯤ꯫ ꯑꯗꯨꯅ A ꯁꯤ ꯁ꯭ꯇ꯭ꯔꯦꯞꯇꯣꯀꯣꯛꯁꯁ ꯑꯣꯏꯒꯗꯧꯅꯤ꯫ Aꯗ ꯁ꯭ꯇ꯭ꯔꯦꯞꯇꯣꯀꯣꯛꯁꯁ ꯑꯣꯏꯕ ꯁꯤꯗ ꯑꯃ ꯂꯩꯔꯦ, ꯁꯤꯗ ꯑꯃ ꯂꯩꯔꯦ, ꯁꯤꯗ ꯑꯃ ꯂꯩꯔꯦ, ꯑꯍꯨꯝꯁꯤ ꯃꯅꯨꯡꯗ ꯂꯩꯔꯦ꯫ ꯑꯗꯨꯒ Bꯁꯤ ꯑꯃꯨꯛ ꯌꯦꯡꯁꯤ, ꯁꯥꯏꯇ꯭ꯔꯤꯛ ꯑꯦꯁꯤꯠ꯫ ꯁꯥꯏꯇ꯭ꯔꯤꯛ ꯑꯦꯁꯤꯠꯁꯤ ꯀꯅꯥꯗꯩ ꯁꯨꯡꯕꯅꯣ? ꯑꯦꯁꯄꯔꯖꯤꯂꯁ ꯅꯥꯏꯖꯔ꯫ ꯑꯦꯁꯄꯔꯖꯤꯂꯁ ꯅꯥꯏꯖꯔꯁꯤ ꯀꯩꯅꯣ? ꯁꯤ ꯄꯥꯔꯠ 3 ꯚꯤꯗꯤꯑꯣꯗ ꯌꯥꯎꯈ꯭ꯔꯕꯅꯤ꯫ Bꯁꯤ ꯀꯔꯤ? ꯐꯟꯖꯥꯏ꯫ ꯑꯦꯁꯄꯔꯖꯤꯂꯁ ꯅꯥꯏꯖꯔꯁꯤ ꯀꯩꯅꯣ? ꯐꯟꯖꯥꯏꯅꯤ꯫ ꯑꯗꯨꯅ ꯐꯟꯖꯥꯏ ꯑꯣꯏꯕ, ꯁꯤꯁꯨ ꯐꯪꯒꯁ, Bꯗ ꯐꯟꯖꯥꯏ ꯑꯣꯏꯕ, ꯑꯗꯩ Bꯗ ꯁꯤꯁꯤꯃ ꯂꯥꯜꯂꯦ, ꯁ꯭ꯇ꯭ꯔꯦꯞꯇꯣꯀꯣꯛꯁꯁ ꯑꯣꯏꯔꯝꯃꯦ꯫ ꯑꯗꯨꯒ ꯁꯤ ꯑꯔꯣꯏꯕꯩꯁꯤ ꯁꯥꯏꯀ꯭ꯂꯣꯁꯄꯣꯔꯤꯟ A, ꯁꯤ ꯐꯪꯒꯁ ꯑꯣꯏꯒꯗꯕꯅꯤ, ꯁꯤꯁꯨ ꯂꯥꯜꯂꯦ꯫ ꯑꯗꯨꯅ ꯑꯟꯁꯔꯁꯤ ꯀꯅꯥ ꯇꯥꯔꯦ? A ꯇꯥꯔꯦ꯫ ꯑꯇꯩꯁꯤꯗꯤ ꯑꯗꯨꯝ ꯆꯨꯝꯃꯝꯃꯅꯤ꯫ ꯁꯨꯃꯥꯏꯅ ꯀ꯭ꯂꯨꯁꯤ ꯑꯃ ꯑꯅꯤꯗꯒꯤ ꯑꯗꯨꯝ ꯈꯪꯕ ꯌꯥꯕꯅꯤ, ꯄꯨꯂꯞ ꯌꯦꯡꯗ꯭ꯔꯁꯨ꯫ ꯁꯤꯒꯤ ꯅꯨꯡꯉꯥꯏꯕ ꯑꯃꯅ, ꯁꯨꯝꯕ ꯇꯦꯕꯜꯁꯤꯒꯤ ꯅꯨꯡꯉꯥꯏꯕ, ꯃꯦꯠꯆ ꯗ ꯐꯣꯂꯣꯋꯤꯡꯒꯤ ꯅꯨꯡꯉꯥꯏꯕꯁꯤ ꯁꯤꯅꯤ꯫ Next. Which of the following organism is used in the production of fermented beverage? ꯀꯔꯝꯕ ꯑꯣꯔꯒꯅꯥꯏꯖꯝ ꯁꯤꯖꯤꯟꯅꯕꯅꯣ? Is for the production of fermented beverage. Fermented beverage ꯑꯩꯈꯣꯏꯒꯤ ꯄꯨꯝꯍꯜꯂꯕ ꯊꯛꯅꯕ ꯃꯍꯤ ꯍꯥꯏꯗꯤ ꯁꯤ ꯐꯔꯃꯦꯟꯇꯦꯠ ꯕꯦꯚꯔꯦꯖ ꯑꯣꯏꯔꯗꯤ ꯀꯅꯥꯅꯣ? ꯑꯜꯀꯣꯍꯣꯜꯅꯤ꯫ ꯑꯜꯀꯣꯍꯣꯜ ꯄꯨꯊꯣꯛꯄꯗ ꯀꯔꯝꯕ ꯁꯤꯖꯤꯟꯅꯩ ꯍꯥꯏꯔꯗꯤ ꯕ꯭ꯔꯨꯋꯔꯁ ꯌꯤꯁ, ꯁꯤꯁꯨ ꯄꯥꯔꯠ 3 ꯚꯤꯗꯤꯑꯣꯗ ꯌꯥꯎꯈ꯭ꯔꯕꯅꯤ꯫ ꯁꯦꯆꯔꯣꯃꯥꯏꯁꯤꯁ ꯁꯦꯔꯦꯕꯤꯁꯤ꯫ ꯑꯜꯀꯣꯍꯣꯜ ꯄꯨꯊꯣꯛꯄꯗ ꯁꯤꯖꯤꯟꯅꯕ ꯃꯥꯏꯀ꯭ꯔꯣꯕꯁꯇꯤ ꯀꯅꯥꯅꯣ? ꯁꯦꯆꯔꯣꯃꯥꯏꯁꯤꯁ ꯁꯦꯔꯦꯕꯤꯁꯤ꯫ ꯅꯦꯛꯁ, ꯑꯦꯟꯖꯥꯏꯝ, ꯀꯔꯝꯕ enzyme which has fibrinolytic effect? ꯐꯥꯏꯕ꯭ꯔꯤꯅꯣꯂꯥꯏꯇꯤꯛ ꯏꯐꯦꯛ ꯄꯤꯕ ꯑꯦꯟꯖꯥꯏꯝ ꯍꯥꯏꯕꯅꯤ꯫ ꯐꯥꯏꯕ꯭ꯔꯤꯅꯣꯂꯥꯏꯇꯤꯛ ꯏꯐꯦꯛ ꯍꯥꯏꯕꯗꯤ ꯐꯥꯏꯕ꯭ꯔꯤꯟ ꯊꯨꯒꯥꯏꯕ, ꯂꯥꯏꯇꯤꯛ ꯃꯤꯟꯁ ꯊꯨꯒꯥꯏꯕ ꯍꯥꯏꯕꯅꯤ꯫ ꯐꯥꯏꯕ꯭ꯔꯤꯟ ꯊꯨꯒꯥꯏꯕ, ꯐꯥꯏꯕ꯭ꯔꯤꯅꯣꯂꯥꯏꯇꯤꯛ ꯍꯥꯏꯕꯗꯤ ꯐꯥꯏꯕ꯭ꯔꯤꯟ ꯊꯨꯒꯥꯏꯕ ꯍꯥꯏꯕꯅꯤ꯫ ꯐꯥꯏꯕ꯭ꯔꯤꯟ ꯍꯥꯏꯕꯁꯤ ꯐꯥꯏꯕ꯭ꯔꯤꯟ ꯃꯌꯥꯝꯅ ꯄꯨꯟꯁꯤꯟꯅꯔꯒ ꯕ꯭ꯂꯗ ꯀ꯭ꯂꯣꯠ ꯁꯦꯝꯃꯤ, ꯕ꯭ꯂꯗ ꯀ꯭ꯂꯣꯠꯇꯨ ꯊꯨꯒꯥꯏꯕ ꯍꯥꯏꯕꯅꯤ꯫ ꯑꯗꯨꯅ ꯕ꯭ꯂꯗ ꯀ꯭ꯂꯣꯠ ꯊꯨꯒꯥꯏꯕꯗꯤ ꯀꯅꯥꯅꯣ? ꯁ꯭ꯇ꯭ꯔꯦꯞꯇꯣꯀꯥꯏꯅꯦꯁ꯫ ꯕ꯭ꯂꯗ ꯀ꯭ꯂꯣꯠ ꯕꯁꯇꯔꯗꯨꯒ ꯆꯞ ꯃꯥꯟꯅꯩ, ꯐꯥꯏꯕ꯭ꯔꯤꯅꯣꯂꯥꯏꯇꯤꯛ ꯏꯐꯦꯛ꯫ ꯁꯤꯁꯨ ꯄꯥꯔꯠ 3 ꯚꯤꯗꯤꯑꯣꯗ ꯌꯥꯎꯈ꯭ꯔꯕꯅꯤ꯫ ꯅꯦꯛꯁ, 11, ꯁ꯭ꯇꯦꯇꯤꯟꯁ꯫ ꯁ꯭ꯇꯦꯇꯤꯟ ꯍꯥꯏꯔꯤꯁꯤ use for blood cholesterol lowering agent, ꯕ꯭ꯂꯗꯀꯤ cholesterol ꯅꯦꯝꯍꯟꯅꯕꯒꯤ ꯁꯤꯖꯤꯟꯅꯩ꯫ ꯁꯤ ꯀꯔꯤꯗꯩ ꯁꯨꯡꯕꯅꯣ? ꯑꯥꯔ ꯑꯦꯛꯁꯇ꯭ꯔꯦꯛꯇꯦꯠ ꯐ꯭ꯔꯣꯝ, ꯃꯁꯤ ꯀꯔꯤꯗꯩ ꯁꯨꯡꯕꯅꯣ? ꯁ꯭ꯇꯦꯇꯤꯟꯁꯤ ꯃꯣꯅꯥꯁꯀꯁ ꯄꯨꯔꯄꯨꯔꯤꯌꯁꯇꯩ ꯁꯨꯡꯕꯅꯤ꯫ ꯃꯣꯅꯥꯁꯀꯁ ꯄꯨꯔꯄꯨꯔꯤꯌꯁꯇꯨ ꯀꯩꯅꯣ? ꯌꯤꯁꯅꯤ꯫ ꯅꯦꯛꯁ, ꯁꯤꯗ ꯅꯤꯠ ꯑꯦꯛꯖꯥꯝꯒꯤ ꯀꯣꯏꯁꯟ ꯂꯥꯛꯄ ꯍꯧꯔꯦ꯫ Which of the following, ꯁꯤꯗ ꯄꯤꯔꯤꯁꯤꯡꯁꯤꯗ ꯏꯁ ꯀꯔꯦꯛ ꯃꯦꯆ, ꯑꯆꯨꯝꯕ ꯃꯦꯆ ꯈꯜꯂꯣ ꯍꯥꯏꯕꯅꯤ꯫ ꯁꯨꯝꯕꯁꯦ ꯍꯥꯟꯅ ꯁꯨꯝꯕ ꯀꯣꯏꯁꯟꯁꯤ ꯀꯔꯦꯛꯀꯨꯝꯕ ꯈꯜꯂꯨ, ꯑꯔꯥꯟꯕ ꯈꯜꯂꯨ ꯍꯥꯏꯕꯒꯨꯝꯕꯁꯤ ꯍꯪꯕ ꯀꯥꯟꯗ, ꯈꯜꯂꯣ ꯍꯥꯏꯔꯤꯗꯨ ꯑꯆꯨꯝꯕꯔꯥ ꯅꯠꯇ꯭ꯔꯒ ꯑꯔꯥꯟꯕ ꯈꯜꯂꯣ ꯍꯥꯏꯔꯤꯕꯗꯨ ꯑꯟꯗꯔꯂꯥꯏꯟ ꯐꯠ ꯇꯧꯁꯟꯕꯤꯌꯨ꯫ ꯌꯥꯝ ꯆꯌꯦꯠꯅꯕ ꯊꯣꯛꯍꯜꯂꯤ ꯅꯠꯇ꯭ꯔꯗꯤ꯫ ꯀꯔꯦꯛ ꯃꯦꯆ ꯑꯆꯨꯝꯕ ꯈꯜꯂꯣ ꯍꯥꯏꯕꯅꯤ꯫ For the product produced by them, ꯃꯈꯣꯏꯅ ꯄꯨꯊꯣꯛꯏꯕ ꯄ꯭ꯔꯗꯛꯁꯤꯡꯁꯤ ꯆꯨꯝꯅ ꯆꯤꯡꯁꯤꯟꯅꯕ ꯑꯆꯨꯝꯕꯁꯤꯡ ꯈꯜꯂꯣ ꯍꯥꯏꯕꯅꯤ꯫ ꯁꯤꯗꯩ ꯁꯣꯝꯗꯩ ꯍꯥꯟꯅ ꯌꯦꯡꯕ ꯍꯧꯔꯛꯑꯁꯤ꯫ ꯂꯦꯛꯇꯤꯛ ꯑꯦꯁꯤꯠ, ꯂꯦꯛꯇꯤꯛ ꯑꯦꯁꯤꯠ ꯀꯅꯥꯅ ꯄꯨꯊꯣꯛꯄꯅꯣ? ꯂꯦꯛꯇꯣꯕꯦꯁꯤꯂꯁꯅ ꯄꯨꯊꯣꯛꯀꯗꯕꯅꯤ꯫ ꯁꯤꯃ ꯂꯥꯜꯂꯦ꯫ ꯃꯤꯊꯥꯅꯣꯕꯦꯛꯇꯦꯔꯤꯌꯝ ꯄꯤꯔꯝꯃꯦ, ꯁꯤ ꯂꯥꯜꯂꯦ꯫ ꯑꯆꯨꯝꯕ ꯈꯜꯂꯣ ꯍꯥꯏꯕꯅꯤ, ꯑꯗꯨꯅ ꯁꯤ ꯑꯟꯁꯔ ꯅꯠꯇꯦ꯫ ꯑꯦꯁꯦꯇꯤꯛ ꯑꯦꯁꯤꯠ, ꯑꯦꯁꯦꯇꯤꯛ ꯑꯦꯁꯤꯠꯁꯤ ꯀꯅꯥꯅ ꯄꯨꯊꯣꯛꯄꯅꯣ? ꯑꯁꯦꯇꯣꯕꯦꯛꯇꯔ ꯑꯁꯦꯇꯤꯅ ꯄꯨꯊꯣꯛꯄꯅꯤ꯫ ꯁꯤꯗ ꯄꯦꯅꯤꯁꯤꯂꯤꯌꯝ ꯅꯣꯇꯦꯇꯝ ꯄꯤꯁꯜꯂꯝꯃꯦ, ꯁꯤꯁꯨ ꯂꯥꯜꯂꯦ꯫ ꯏꯊꯥꯅꯣꯜ, ꯏꯊꯥꯅꯣꯜꯁꯤ ꯀꯅꯥꯅ ꯄꯨꯊꯣꯛꯀꯗꯕꯅꯣ? ꯁꯦꯆꯔꯣꯃꯥꯏꯁꯤꯁ ꯁꯦꯔꯦꯕꯤꯁꯤ, ꯁꯤꯃ ꯆꯨꯝꯃꯦ꯫ ꯑꯆꯨꯝꯕ ꯑꯟꯁꯔ ꯁꯤꯗ ꯂꯩꯔꯦ꯫ ꯑꯗꯣ ꯁꯤ ꯑꯔꯣꯏꯕꯩꯁꯤ ꯌꯦꯡꯉꯝꯁꯤ꯫ ꯂꯦꯛꯇꯤꯛ ꯑꯦꯁꯤꯠ, ꯂꯦꯛꯇꯤꯛ ꯑꯦꯁꯤꯠ ꯀꯅꯥꯅ ꯄꯨꯊꯣꯛꯀꯗꯕꯅꯣ? ꯂꯦꯛꯇꯤꯛ ꯑꯦꯁꯤꯠ, ꯁꯤꯁꯨ ꯂꯦꯛꯇꯣꯕꯦꯁꯤꯂꯁꯅ ꯄꯨꯊꯣꯛꯀꯗꯕꯅꯤ꯫ ꯑꯗꯨ ꯁꯤꯁꯨ ꯂꯥꯜꯂꯦ꯫ ꯑꯟꯁꯔꯁꯤ ꯀꯅꯥ ꯇꯥꯔꯦ? ꯁꯤ ꯇꯥꯔꯦ꯫ Next, which of the following wrongly match, wrongly match, ꯑꯔꯥꯟꯕ, ꯂꯥꯟꯅ ꯆꯤꯡꯁꯤꯟꯅꯕ ꯈꯜꯂꯣ ꯍꯥꯏꯕꯅꯤ, ꯑꯔꯥꯟꯕ ꯈꯜꯂꯣ ꯍꯥꯏꯕꯅꯤ꯫ ꯑꯗꯩ ꯑꯔꯥꯟꯕ ꯀꯅꯥꯅꯣ ꯌꯦꯡꯉꯁꯤ꯫ ꯁꯣꯝ ꯃꯃꯤꯡ ꯄ꯭ꯔꯗꯛꯁꯤꯗ ꯍꯥꯟꯅ ꯍꯧꯕꯤꯁꯤ꯫ ꯁ꯭ꯇ꯭ꯔꯦꯞꯇꯣꯀꯥꯏꯅꯦꯁ, ꯁ꯭ꯇ꯭ꯔꯦꯞꯇꯣꯀꯥꯏꯅꯦꯁꯁꯤ ꯁ꯭ꯇ꯭ꯔꯦꯞꯇꯣꯀꯣꯛꯁꯁꯇꯩ ꯆꯨꯝꯃꯤ, ꯁꯤꯃ ꯆꯨꯝꯃꯤ꯫ ꯑꯗꯣ ꯀꯩꯗꯧꯕꯗ ꯁꯤꯖꯤꯟꯅꯩ? ꯀ꯭ꯂꯣꯠ ꯕꯁꯇꯔꯅꯤ꯫ Removal of the clot from the blood vessel, ꯁꯤ ꯆꯨꯝꯃꯤ꯫ ꯁꯤꯃ ꯑꯗꯨꯅ ꯑꯟꯁꯔ ꯅꯠꯇꯦ꯫ ꯑꯦ ꯁꯤ ꯑꯟꯁꯔ ꯅꯠꯇꯦ, ꯂꯣꯏꯅ ꯆꯨꯝꯕꯒꯤ ꯑꯔꯥꯟꯕ ꯈꯜꯂꯣ ꯍꯥꯏꯕꯅꯤ꯫ ꯑꯗꯨꯒ ꯁꯤꯗ ꯌꯦꯡꯕꯤꯔꯛꯁꯤ, ꯂꯤꯄꯦꯁ, ꯂꯤꯄꯦꯁ ꯀ꯭ꯂꯣꯁꯇ꯭ꯔꯤꯗꯤꯌꯝ ꯕꯨꯇꯥꯏꯂꯤꯀꯝꯗꯩ ꯁꯨꯡꯉꯤ꯫ ꯁꯤꯃꯗꯤ ꯑꯗꯨꯝ ꯂꯥꯟꯕ ꯍꯧꯔꯦ꯫ ꯂꯤꯄꯦꯁꯀꯤ ꯃꯥꯏ ꯐꯪꯁꯟꯁꯤꯗꯤ ꯆꯨꯝꯃꯤ, removal of oil ꯁ꯭ꯇꯦꯟ, ꯑꯣꯏꯜ ꯁ꯭ꯇꯦꯟ ꯔꯤꯃꯨꯚ ꯇꯧꯕꯅꯤ, ꯑꯗꯨꯕꯨ ꯁꯤ ꯃꯥꯏ ꯁꯨꯡꯐꯝꯁꯤꯃ ꯂꯥꯜꯂꯦ꯫ ꯑꯗꯨꯅ ꯁꯤꯁꯨ, ꯁꯤꯁꯦ ꯑꯟꯁꯔ ꯑꯣꯏꯔꯅꯤ, ꯑꯔꯥꯟꯕ ꯈꯜꯂꯣ ꯍꯥꯏꯕꯅꯤꯅ꯫ ꯀ꯭ꯂꯣꯁꯇ꯭ꯔꯤꯗꯤꯌꯝ ꯕꯨꯇꯥꯏꯂꯤꯀꯝꯁꯤꯅ ꯕ꯭ꯌꯨꯇꯔꯤꯛ ꯑꯦꯁꯤꯠ ꯁꯨꯡꯉꯤ, ꯂꯤꯄꯦꯁ ꯁꯨꯡꯕ ꯅꯠꯇꯦ꯫ ꯑꯗꯨꯅ ꯑꯔꯥꯟꯕ ꯈꯜꯂꯣ ꯍꯥꯏꯕꯅꯤꯅ ꯁꯤ ꯑꯣꯏꯅ ꯈꯜꯂꯅꯤ꯫ ꯑꯇꯩꯁꯤꯡꯁꯦ ꯑꯗꯨꯝ ꯌꯦꯡꯕꯤꯔꯝꯁꯤ꯫ ꯁꯥꯏꯀ꯭ꯂꯣꯁꯄꯣꯔꯤꯟ ꯑꯦ, ꯁꯥꯏꯀ꯭ꯂꯣꯁꯄꯣꯔꯤꯟꯁꯤ ꯀꯅꯥꯗꯩ ꯁꯨꯡꯕ? ꯇ꯭ꯔꯥꯏꯀꯣꯗꯔꯃꯥ ꯄꯣꯂꯤꯁꯄꯣꯔꯝ, ꯁꯤꯃ ꯆꯨꯝꯃꯤ꯫ ꯀꯩꯗꯧꯕꯗ ꯁꯤꯖꯤꯟꯅꯩ? ꯏꯝꯃꯨꯅꯣꯁꯞꯄ꯭ꯔꯦꯁꯤꯞ ꯑꯦꯖꯦꯟ, ꯁꯤ ꯆꯨꯝꯃꯦ꯫ ꯁ꯭ꯇꯦꯇꯤꯟ, ꯁ꯭ꯇꯦꯇꯤꯟꯁꯤ ꯀꯅꯥꯗꯩ ꯁꯨꯡꯉꯤ? ꯃꯣꯅꯥꯁꯀꯁ ꯄꯨꯔꯄꯨꯔꯤꯌꯁꯇꯩ ꯁꯨꯡꯉꯤ꯫ ꯀꯩꯗꯧꯕꯗ ꯁꯤꯖꯤꯟꯅꯩ? Lowering of the blood cholesterol agent꯫ ꯂꯣꯏꯅ ꯁꯤ ꯑꯆꯨꯝꯕ ꯉꯥꯛꯇꯅꯤ꯫ ꯑꯆꯨꯝꯕ ꯈꯜꯂꯣ ꯍꯥꯏꯕ ꯅꯠꯇꯦ, ꯑꯔꯥꯟꯕ ꯈꯜꯂꯣ ꯍꯥꯏꯕꯅꯤ꯫ ꯑꯗꯨꯅ ꯑꯔꯥꯟꯕꯁꯤ ꯀꯅꯥꯅꯣ? ꯕꯤ ꯇꯥꯔꯦ꯫ Next, match the following list of microbes and their importance. ꯁꯤꯒꯤꯗ ꯄꯤꯔꯤꯕ ꯃꯥꯏꯀ꯭ꯔꯣꯕꯁꯤꯡꯁꯤꯒ ꯃꯣꯏꯒꯤ ꯃꯊꯧꯁꯤꯡꯗꯨꯒ ꯆꯤꯡꯁꯤꯟꯅꯧ ꯍꯥꯏꯕꯅꯤ꯫ ꯑꯗꯨ ꯑꯣꯏꯔꯗꯤ ꯁꯥꯆꯥꯔꯣꯃꯥꯏꯁꯤꯁ ꯁꯦꯔꯦꯕꯤꯁꯤ, ꯁꯥꯆꯥꯔꯣꯃꯥꯏꯁꯤꯁ ꯁꯦꯔꯦꯕꯤꯁꯤ ꯄꯜꯂꯛꯄ ꯃꯇꯝꯗ ꯁꯤ ꯕ꯭ꯔꯨꯌꯔꯁ ꯌꯤꯁ ꯍꯥꯏꯔꯒꯁꯨ ꯈꯪꯅꯩ, ꯅꯠꯇ꯭ꯔꯒꯅ ꯕꯦꯀꯔꯁ ꯌꯤꯁ ꯍꯥꯏꯔꯒ ꯈꯪꯅꯩ, ꯕꯦꯀꯔꯤ ꯅꯠꯇ꯭ꯔꯒꯅ ꯌꯨ ꯁꯨꯡꯕꯒꯤ ꯕ꯭ꯔꯨꯌꯔꯁ ꯌꯤꯁ ꯍꯥꯏꯔꯒ ꯈꯪꯅꯩ꯫ ꯑꯗꯨꯅ ꯏꯊꯥꯅꯣꯜ ꯅꯠꯇ꯭ꯔ ꯕꯦꯀꯔꯤ ꯅꯠꯇ꯭ꯔꯒꯅ ꯏꯊꯥꯅꯣꯜ ꯌꯥꯎꯕ ꯊꯤꯔꯣ꯫ ꯌꯨ ꯁꯨꯡꯕꯒꯤ ꯄ꯭ꯔꯗꯛꯁꯟꯁꯤ ꯀꯅꯥ ꯇꯥꯔꯦ? ꯑꯗꯨꯗꯤ 3ꯒ ꯇꯥꯔꯦ꯫ ꯏꯊꯥꯅꯣꯜ, ꯏꯊꯥꯅꯣꯜ ꯁꯨꯡꯕꯗ ꯁꯥꯆꯥꯔꯣꯃꯥꯏꯁꯤꯁ ꯁꯦꯔꯦꯕꯤꯁꯤ 1ꯒ 3ꯒ ꯑꯃ꯫ ꯑꯦꯟ ꯃꯣꯅꯥꯁꯀꯁ ꯄꯨꯔꯄꯨꯔꯤꯌꯁ, ꯃꯣꯅꯥꯁꯀꯁ ꯄꯨꯔꯄꯨꯔꯤꯌꯁꯁꯤ ꯀꯩꯗꯧꯕꯗ ꯁꯤꯖꯤꯟꯅꯩ? ꯃꯣꯅꯥꯁꯀꯁ ꯄꯨꯔꯄꯨꯔꯤꯌꯁ ꯁ꯭ꯇꯦꯇꯤꯟ ꯁꯨꯡꯕꯗ ꯁꯤꯖꯤꯟꯅꯩ꯫ ꯁ꯭ꯇꯦꯇꯤꯟꯗꯨ ꯀꯩꯅꯣ? ꯕ꯭ꯂꯗ ꯀꯣꯂꯦꯁꯇꯦꯔꯣꯜ ꯂꯣꯋꯔꯤꯡ ꯑꯦꯖꯦꯟꯅꯤ꯫ ꯑꯗꯨꯅ ꯃꯣꯅꯥꯁꯀꯁ ꯄꯨꯔꯄꯨꯔꯤꯌꯁꯀ production of the blood cholesterol lowering agent ꯁꯤꯃ ꯂꯩꯔꯦ꯫ ꯕꯤꯒ 4ꯒ ꯑꯃ, ꯑꯦꯒ 3ꯒ, Aꯒ 3ꯒ ꯆꯨꯝꯕꯁꯤ ꯁꯤꯗ ꯂꯩꯔꯦ, Aꯒ 3ꯒ ꯆꯨꯝꯕꯁꯤ ꯁꯤꯗ ꯂꯩꯔꯦ꯫ ꯑꯗꯨꯒ Bꯒ ꯀꯅꯥꯒ ꯆꯨꯝꯒꯗꯕ? 4ꯒ, Bꯒ 4ꯒ ꯆꯨꯝꯕ꯫ ꯑꯗꯨꯅ ꯑꯟꯁꯔꯁꯤ ꯀꯅꯥ ꯇꯥꯔꯅꯤ? C ꯇꯥꯔꯅꯤ꯫ ꯁꯨꯃꯥꯏꯅ ꯍꯤꯟꯠꯁ ꯑꯅꯤꯃꯨꯛ ꯈꯛꯇꯪ ꯈꯪꯕ ꯀꯥꯟꯗ ꯑꯟꯁꯔ ꯈꯣꯠꯄ ꯌꯥꯕꯅꯤ꯫ ꯑꯗꯨꯕꯨ ꯑꯇꯩꯁꯤꯡꯁꯨ ꯑꯗꯨꯝ ꯌꯦꯡꯕꯤꯔꯝꯃꯣ꯫ ꯇ꯭ꯔꯥꯏꯀꯣꯗꯔꯃꯥ ꯄꯣꯂꯤꯁꯄꯣꯔꯝꯁꯤꯗꯤ ꯀꯩꯗꯧꯕꯗ ꯁꯤꯖꯤꯟꯅꯩ? ꯁꯥꯏꯀ꯭ꯂꯣꯁꯄꯣꯔꯤꯟ Aꯒ, ꯁꯥꯏꯀ꯭ꯂꯣꯁꯄꯣꯔꯤꯟ A ꯀꯗꯥꯏ ꯆꯠꯈ꯭ꯔꯦ? ꯁꯥꯏꯀ꯭ꯂꯣꯁꯄꯣꯔꯤꯟ A ꯁꯨꯃꯥꯏꯅ ꯁꯤꯖꯤꯟꯅꯩ꯫ ꯁꯥꯏꯀ꯭ꯂꯣꯁꯄꯣꯔꯤꯟ Aꯁꯤ ꯀꯩꯅꯣ? ꯏꯝꯃꯨꯅꯣꯁꯞꯄ꯭ꯔꯦꯁꯤꯚ ꯑꯦꯖꯦꯟꯠꯅꯤ꯫ ꯑꯗꯨꯅ ꯁꯤꯗ ꯇꯥꯔꯦ꯫ Cꯒ 1ꯒ, Cꯒ 1ꯒ ꯁꯤ ꯆꯨꯝꯃꯦ, Cꯒ 1ꯒ꯫ ꯑꯗꯨꯅ ꯑꯟꯁꯔꯁꯤ ꯑꯗꯨꯝ ꯁꯤ ꯁꯣꯏꯔꯝꯃꯔꯣꯏ, Cꯁꯤ ꯑꯣꯏꯔꯦ꯫ A good producer of the citric acid, good producer, ꯐꯖꯅ ꯄꯨꯊꯣꯛꯄ, ꯁꯥꯏꯇ꯭ꯔꯤꯛ ꯑꯦꯁꯤꯗ ꯐꯖꯅ ꯄꯨꯊꯣꯛꯄ ꯃꯥꯏꯀ꯭ꯔꯣꯕꯁꯤ ꯀꯅꯥꯅꯣ? ꯑꯦꯁꯄꯔꯖꯤꯂꯁ ꯅꯥꯏꯖꯔ꯫ ꯁꯤ ꯌꯥꯝ ꯇꯣꯏꯅ ꯍꯪꯕ ꯀꯣꯏꯁꯟꯅꯤ, ꯑꯦꯁꯄꯔꯖꯤꯂꯁ ꯅꯥꯏꯖꯔ꯫ ꯅꯦꯛꯁ, ꯃꯣꯅꯥꯁꯀꯁ ꯄꯨꯔꯄꯨꯔꯤꯌꯁ꯫ ꯃꯣꯅꯥꯁꯀꯁ ꯄꯨꯔꯄꯨꯔꯤꯌꯁꯁꯤ ꯀꯩꯗꯧꯕꯗ ꯁꯤꯖꯤꯟꯅꯕ? ꯏꯁ ꯑꯦ ꯌꯤꯁ, ꯌꯤꯁꯅꯤ, used for commercially in the production of, ꯀꯩꯗꯧꯕꯗ ꯁꯤꯖꯤꯟꯅꯩ ꯃꯣꯅꯥꯁꯀꯁ ꯄꯨꯔꯄꯨꯔꯤꯌꯁꯁꯤ? ꯁ꯭ꯇꯦꯇꯤꯟ ꯄꯨꯊꯣꯛꯄꯗ ꯁꯤꯖꯤꯟꯅꯩ꯫ ꯁ꯭ꯇꯦꯇꯤꯟ, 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 ꯁ꯭ꯇꯦꯇꯤꯟꯁꯤ ꯀꯩꯅꯣ? ꯕ꯭ꯂꯗ ꯀꯣꯂꯦꯁꯇꯦꯔꯣꯜ ꯂꯣꯋꯔꯤꯡ ꯑꯦꯖꯦꯟꯠꯅꯤ꯫ ꯑꯗꯨꯅ ꯕ꯭ꯂꯗ ꯀꯣꯂꯦꯁꯇꯦꯔꯣꯜ ꯂꯣꯋꯔꯤꯡ agent. A patient, patient ꯑꯅꯥꯕ ꯑꯃ ꯕ꯭ꯔꯣꯠ ꯇꯨ ꯍꯣꯁꯄꯤꯇꯥꯜ, ꯍꯣꯁꯄꯤꯇꯥꯜꯗ ꯄꯨꯔꯛꯏ ꯋꯤꯠ ꯃꯥꯏꯑꯣꯀꯥꯔꯗꯤꯌꯜ ꯏꯟꯐꯥꯔꯛꯁꯟ, ꯃꯥꯏꯑꯣꯀꯥꯔꯗꯤꯌꯜ ꯏꯟꯐꯥꯔꯛꯁꯟ ꯅꯥꯔꯒ ꯏꯁ ꯅꯣꯔꯃꯦꯜꯂꯤ ꯏꯃꯤꯗꯤꯌꯦꯠꯂꯤ ꯒꯤꯚꯟ, ꯑꯗꯨ ꯁꯤ ꯈꯨꯗꯛꯇ ꯀꯩ ꯄꯤꯔꯦ? ꯑꯗꯨꯅ ꯃꯥꯏꯑꯣꯀꯥꯔꯗꯤꯌꯜ ꯏꯟꯐꯥꯔꯛꯁꯟ ꯅꯥꯔꯗꯤ ꯏ ꯎꯇꯣꯡꯗ ꯐꯨꯟꯕꯅꯤ, ꯑꯗꯨꯅ ꯊꯕꯥꯛ ꯅꯥꯕ ꯐꯥꯎꯕꯅꯤ, ꯏ ꯎꯇꯣꯡꯗ ꯏ ꯐꯝꯖꯤꯟꯕꯅꯤ, ꯏ ꯐꯨꯟꯕꯅꯤ, ꯆꯦꯟꯕ ꯉꯝꯗꯕꯅꯤ꯫ ꯑꯗꯨꯅ ꯏ ꯊꯨꯒꯥꯏꯅꯕꯒꯤ ꯕ꯭ꯂꯗ ꯀ꯭ꯂꯣꯠ ꯕꯁꯇꯔ ꯑꯃ ꯄꯤꯔꯅꯤ꯫ ꯀ꯭ꯂꯣꯠ ꯕꯁꯇꯔꯁꯤ ꯀꯅꯥꯅꯣ? ꯁ꯭ꯇ꯭ꯔꯦꯞꯇꯣꯀꯥꯏꯅꯦꯁ꯫ ꯃꯥꯏꯑꯣꯀꯥꯔꯗꯤꯌꯜ ꯏꯟꯐꯥꯔꯛꯁꯟ ꯅꯥꯕꯗ ꯀꯅꯥ ꯄꯤꯔꯅꯦꯕ? ꯁ꯭ꯇ꯭ꯔꯦꯞꯇꯣꯀꯥꯏꯅꯦꯁ, ꯕ꯭ꯂꯗ ꯁꯤ ꯀ꯭ꯂꯣꯠ ꯕꯁꯇꯔ꯫ Next, read the following statement having two blanks A and B. A and B ꯕ꯭ꯂꯦꯡꯁꯤ ꯃꯦꯟꯁꯜꯂꯨ ꯆꯥꯅꯕ ꯈꯜꯂꯒ꯫ ꯑꯦ ꯗ꯭ꯔꯒ, ꯗ꯭ꯔꯒ ꯑꯃ, ꯗ꯭ꯔꯒꯁꯤ A ꯁꯤ ꯗ꯭ꯔꯒ ꯑꯃ ꯑꯣꯏꯗꯧꯔꯤꯅꯤ꯫ ꯀꯔꯤ ꯄꯦꯁꯦꯟꯒꯤ, ꯀꯔꯝꯕ ꯄꯦꯁꯦꯟꯒꯤ ꯗ꯭ꯔꯒꯅꯣ? ꯁꯤꯗ ꯑꯃ ꯑꯣꯏꯔꯅꯤ꯫ ꯑꯗꯨꯒ ꯏꯁ ꯑꯣꯕꯇꯦꯟ ꯐ꯭ꯔꯣꯝ, ꯑꯗꯨꯒ ꯁꯤ ꯗ꯭ꯔꯒꯁꯤꯒꯤ ꯁꯨꯡꯐꯝ ꯑꯣꯏꯗꯧꯕ Bꯁꯤꯅ꯫ ꯑꯗꯨ ꯑꯣꯏꯔꯗꯤ ꯁꯤꯒꯤꯁꯤ ꯍꯥꯔꯠ ꯄꯦꯁꯦꯟ ꯇꯥꯔꯦ꯫ Ada heart ꯃꯦꯟꯁꯜꯂꯗꯤ ꯍꯥꯔꯠ ꯄꯦꯁꯦꯟ ꯇꯥꯔꯦ꯫ ꯍꯥꯔꯠ ꯄꯦꯁꯦꯟꯗ ꯄꯦꯅꯤꯁꯤꯂꯤꯟ ꯄꯤꯕ, ꯁꯤꯃ ꯂꯥꯜꯂꯦ꯫ ꯑꯗꯨꯒ ꯅꯝꯕꯔ Bꯗ ꯑꯣꯔꯒꯥꯟ ꯇ꯭ꯔꯥꯟꯁꯄ꯭ꯂꯥꯟ ꯄꯦꯁꯦꯟ, ꯁꯤ ꯑꯣꯔꯒꯥꯟ ꯇ꯭ꯔꯥꯟꯁꯄ꯭ꯂꯥꯟ ꯃꯦꯟꯁꯤꯜꯂꯗꯤ ꯑꯣꯔꯒꯥꯟ ꯇ꯭ꯔꯥꯟꯁꯄ꯭ꯂꯥꯟ ꯄꯦꯁꯦꯟ ꯇꯥꯔꯦ꯫ ꯑꯣꯔꯒꯥꯟ ꯇ꯭ꯔꯥꯟꯁꯄ꯭ꯂꯥꯟ ꯄꯦꯁꯦꯟꯗ ꯑꯗꯨꯗꯤ ꯀꯅꯥ ꯄꯤꯕ ꯇꯥꯔꯦ? ꯀꯅꯥꯁꯨ, ꯑꯣꯔꯒꯥꯟ ꯇ꯭ꯔꯥꯟꯁꯄ꯭ꯂꯥꯟ ꯄꯦꯁꯦꯟ ꯇꯥꯔꯦ꯫ ꯑꯣꯔꯒꯥꯟ ꯇ꯭ꯔꯥꯟꯁꯄ꯭ꯂꯥꯟ ꯄꯦꯁꯦꯟꯗ ꯄꯤꯕꯁꯤ ꯀꯅꯥꯅꯣ? ꯁꯥꯏꯀ꯭ꯂꯣꯁꯄꯣꯔꯤꯟꯗꯨꯅꯤ꯫ ꯀꯅꯥꯗꯩ ꯁꯨꯡꯕꯅꯣꯗꯣ? ꯇ꯭ꯔꯥꯏꯀꯣꯗꯔꯃꯥꯗꯩ ꯁꯨꯡꯕꯅꯤ꯫ ꯑꯗꯨꯅ ꯁꯤ ꯆꯨꯝꯃꯦ, Bꯁꯤ ꯆꯨꯝꯃꯦ꯫ Aꯗ ꯑꯅꯥꯕꯒꯤ ꯃꯈꯜꯗꯨ ꯏꯌꯨ ꯍꯥꯏꯕꯅꯤ꯫ ꯀꯔꯝꯕ ꯄꯦꯁꯦꯟꯅꯣꯗꯣ? ꯑꯣꯔꯒꯥꯟ ꯇ꯭ꯔꯥꯟꯁꯄ꯭ꯂꯥꯟ ꯄꯦꯁꯦꯟꯅꯦꯅ ꯈꯜꯂꯁꯤ꯫ ꯑꯣꯔꯒꯥꯟ ꯇ꯭ꯔꯥꯟꯁꯄ꯭ꯂꯥꯟ ꯄꯦꯁꯦꯟꯅꯦ ꯁꯤ ꯈꯜꯂꯁꯤ꯫ ꯑꯣꯔꯒꯥꯟ ꯇ꯭ꯔꯥꯟꯁꯄ꯭ꯂꯥꯟ ꯄꯦꯁꯦꯟꯗ ꯀꯅꯥ ꯄꯤ? ꯁꯥꯏꯀ꯭ꯂꯣꯁꯄꯣꯔꯤꯟ A ꯄꯤ꯫ ꯁꯥꯏꯀ꯭ꯂꯣꯁꯄꯣꯔꯤꯟ Aꯁꯤ ꯀꯅꯥꯗꯩ ꯁꯨꯡꯕꯅꯣ? ꯀꯔꯝꯕ ꯑꯣꯔꯒꯥꯅꯤꯖꯝꯗꯩ ꯁꯨꯡꯕꯅꯣ? ꯇ꯭ꯔꯥꯏꯀꯣꯗꯔꯃꯥ ꯄꯣꯂꯤꯁꯄꯣꯔꯝꯗꯩ ꯁꯨꯡꯕꯅꯤ꯫ ꯑꯗꯨꯅ B is the correct answer. Next, which of the following is wrongly matched? ꯂꯥꯟꯅ ꯆꯤꯡꯁꯤꯟꯅꯕ ꯈꯜꯂꯣ ꯍꯥꯏꯕꯅꯤ, ꯑꯔꯥꯟꯕ ꯈꯜꯂꯣ ꯍꯥꯏꯕꯅꯤ꯫ ꯑꯔꯥꯟꯕ ꯈꯜꯂꯁꯤ꯫ ꯌꯤꯁ ꯍꯥꯏꯕꯁꯤ ꯁ꯭ꯇꯦꯇꯤꯟ, ꯃꯣꯅꯥꯁꯀꯁ ꯄꯨꯔꯄꯨꯔꯤꯌꯁꯗꯤ ꯁ꯭ꯇꯦꯇꯤꯟ꯫ ꯁ꯭ꯇꯦꯇꯤꯟꯁꯤ ꯀꯅꯥꯗꯩ ꯁꯨꯡꯕꯅꯣ? ꯃꯣꯅꯥꯁꯀꯁ ꯄꯨꯔꯄꯨꯔꯤꯌꯁ꯫ ꯃꯣꯅꯥꯁꯀꯁ ꯄꯨꯔꯄꯨꯔꯤꯌꯁꯇꯨ ꯀꯩꯅꯣ? ꯌꯤꯁꯅꯤ꯫ ꯁꯤꯃ ꯆꯨꯝꯃꯤ, ꯑꯗꯨꯅ ꯑꯟꯁꯔ ꯅꯠꯇꯦ꯫ ꯑꯦꯁꯦꯇꯤꯛ ꯑꯦꯁꯤꯠ, ꯑꯦꯁꯦꯇꯣꯕꯦꯛꯇꯔ ꯑꯦꯁꯦꯇꯤ ꯁꯤꯗꯩ ꯁꯨꯡꯕꯅꯤ꯫ ꯑꯦꯁꯦꯇꯤꯛ ꯑꯦꯁꯤꯠꯁꯤ ꯑꯦꯁꯦꯇꯣꯕꯦꯛꯇꯔ ꯑꯦꯁꯦꯇꯤꯗꯩ ꯁꯨꯡꯕꯅꯤ꯫ ꯁꯤꯁꯨ ꯆꯨꯝꯃꯤ, ꯑꯗꯨꯅ ꯑꯆꯨꯝꯕ ꯈꯜꯂꯣ ꯍꯥꯏꯕ ꯅꯠꯇꯦ, ꯑꯗꯨꯅ ꯁꯤꯁꯨ ꯑꯟꯁꯔ ꯑꯣꯏꯔꯣꯏ꯫ ꯂꯥꯛꯇꯤꯛ ꯑꯦꯁꯤꯠ, ꯂꯥꯛꯇꯤꯛ ꯑꯦꯁꯤꯠꯁꯤ ꯀꯅꯥꯗꯩ ꯁꯨꯡꯒꯗꯕꯅꯣ? ꯂꯦꯛꯇꯣꯕꯦꯁꯤꯂꯁꯇꯩ ꯁꯨꯡꯒꯗꯕꯅꯤ, ꯑꯗꯨꯕꯨ ꯀ꯭ꯂꯣꯁꯇ꯭ꯔꯤꯗꯤꯌꯝ ꯕꯨꯇꯥꯏꯂꯤꯀꯝ ꯍꯥꯏꯅ ꯄꯤꯔꯝꯃꯦ꯫ ꯁꯤ ꯂꯥꯟꯅ ꯄꯤꯔꯝꯃꯦ, ꯑꯔꯥꯟꯕ ꯈꯜꯂꯣ ꯍꯥꯏꯕꯅꯤꯅ Cꯁꯤ ꯈꯟꯕꯤꯔꯅꯤ꯫ ꯑꯗꯣ ꯑꯔꯣꯏꯕꯒꯤ ꯁꯥꯏꯇ꯭ꯔꯤꯛ ꯑꯦꯁꯤꯠ, ꯁꯥꯏꯇ꯭ꯔꯤꯛ ꯑꯦꯁꯤꯠꯁꯦ ꯑꯦꯁꯄꯔꯖꯤꯂꯁ ꯅꯥꯏꯖꯔꯗꯩ ꯁꯨꯡꯕꯅꯤ꯫ ꯁꯤꯁꯨ ꯆꯨꯝꯅ ꯄꯤꯔꯝꯃꯦ, ꯑꯆꯨꯝꯕ ꯈꯜꯂꯣ ꯍꯥꯏꯕ ꯅꯠꯇꯦ, ꯁꯤꯁꯨ ꯑꯟꯁꯔ ꯅꯠꯇꯦ꯫ ꯑꯔꯥꯟꯕꯗꯤ ꯀꯅꯥ ꯇꯥꯔꯦ? C꯫ Next, which of the following microorganisms is used for the production of citric acid industries? Citric acid ꯄꯨꯊꯣꯛꯄ, ꯁꯥꯏꯇ꯭ꯔꯤꯛ ꯑꯦꯁꯤꯠ ꯄꯨꯊꯣꯛꯄ ꯃꯥꯏꯀ꯭ꯔꯣꯕꯁ ꯀꯅꯥꯅꯣ? ꯍꯟꯖꯤꯟ ꯍꯟꯖꯤꯟ ꯍꯪꯕ ꯀꯣꯏꯁꯟꯅꯤ꯫ ꯑꯦꯁꯄꯔꯖꯤꯂꯁ ꯅꯥꯏꯖꯔ꯫ ꯅꯦꯛꯁ, ꯁꯤꯗ ꯑꯃꯨꯛꯀꯁꯨ ꯍꯪꯉꯤ, citric acid is produced by, citric ꯑꯦꯁꯤꯠꯁꯤ ꯄꯨꯊꯣꯛꯏ, ꯀꯅꯥꯅ ꯄꯨꯊꯣꯛꯄꯅꯣ? ꯑꯦꯁꯄꯔꯖꯤꯂꯁ ꯅꯥꯏꯖꯔ꯫ ꯁꯤ ꯀꯣꯏꯁꯟꯁꯤ ꯍꯟꯖꯤꯟ ꯍꯟꯖꯤꯟ ꯍꯪꯕ ꯀꯣꯏꯁꯟ ꯑꯣꯏꯔꯦ꯫ ꯃꯇꯥꯡ ꯑꯁꯤꯗ ꯄꯥꯔꯠ 3ꯒꯤ MCQ ꯂꯣꯏꯔꯦ꯫ ꯇꯣꯄꯤꯛꯅ ꯃꯥꯏꯀ꯭ꯔꯣꯕꯁ ꯏꯟ ꯏꯟꯗꯁꯇ꯭ꯔꯤꯌꯦꯜ ꯄ꯭ꯔꯗꯛꯁ ꯍꯥꯏꯕꯅꯤ꯫ ꯑꯗꯨꯒ ꯃꯊꯪꯒꯤ ꯚꯤꯗꯤꯑꯣ ꯌꯥꯝ ꯊꯨꯅ ꯄꯨꯔꯛꯅꯕ ꯍꯣꯠꯅꯖꯒꯦ꯫ ꯃꯇꯥꯡ ꯑꯁꯤꯗ ꯉꯁꯤꯒꯤꯗꯤ ꯂꯣꯏꯁꯤꯟꯖꯔꯦ꯫